ꯑꯩ ꯚꯤꯗꯤꯑꯣ ꯃꯆꯥ ꯑꯃ, ꯔꯤꯂꯤꯖꯁꯀꯤ ꯑꯣꯏꯕ ꯑꯗꯨꯒꯨꯝꯕ ꯚꯤꯗꯤꯑꯣ ꯑꯃ ꯍꯣꯔꯦꯟ ꯊꯥꯒꯠꯆꯔꯛꯀꯦ꯫ ꯌꯥꯏꯄꯣꯍꯜ ꯀꯪꯂꯩꯄꯥꯛ ꯄꯦꯖꯇ ꯑꯩ ꯑꯗꯨꯝ ꯌꯨꯇ꯭ꯌꯨꯕ ꯆꯦꯅꯦꯜꯁꯨ ꯍꯥꯡꯕꯅꯦ, ꯄꯦꯖꯁꯨ ꯍꯥꯡꯉꯦ, ꯃꯌꯥꯝꯅ ꯐꯣꯂꯣ ꯂꯥꯏꯛ ꯇꯧꯕꯤꯔꯛꯏ꯫ ꯃꯁꯤꯗꯩꯁꯤꯗ ꯑꯩꯅ ꯊꯥꯒꯠꯆꯕꯅꯦ꯫ ꯏꯅꯥꯠ ꯂꯥꯏꯅꯤꯡꯒꯤ ꯑꯗꯨꯒꯨꯝꯕ ꯚꯤꯗꯤꯑꯣꯁꯤꯡ ꯈꯔ ꯈꯔ ꯑꯩ ꯊꯥꯒꯠꯆꯔꯤ꯫ ꯑꯗꯨꯒꯤꯅꯤ, ꯃꯌꯥꯝꯅ ꯁꯞꯄꯣꯔꯠ ꯇꯧꯕꯤꯔꯛꯀꯅꯤ ꯍꯥꯏꯅ ꯈꯟꯖꯩꯌꯦ꯫ ꯑꯩꯒꯤ ꯗ꯭ꯔꯦꯁꯁꯨ ꯁꯤꯗ ꯂꯩꯔꯦ꯫ ꯗ꯭ꯔꯦꯁ ꯑꯝꯇ ꯁꯤꯗ ꯑꯝꯇ ꯎꯕꯤꯕ꯭ꯔꯥ? ꯁꯣꯝꯗ ꯑꯗꯨꯝ ꯑꯩꯒꯤ ꯁꯤ ꯐꯤ ꯂꯩꯔꯦꯀꯣ, ꯑꯗꯒꯤ ꯁꯤ ꯐꯤ ꯂꯩꯔꯦ, ꯑꯗꯨꯒ ꯐꯨꯔꯤꯠ ꯂꯩꯔꯦ, ꯈꯨꯗꯩ ꯂꯩꯔꯦ, ꯑꯗꯨꯒ ꯁꯂꯥꯏ ꯇꯔꯦꯠꯀꯤ ꯐꯤꯔꯥꯜ ꯂꯩꯔꯦ꯫ ꯑꯗꯨꯅ ꯁꯨꯃꯥꯏꯅ ꯏꯅꯥꯠ ꯂꯥꯏꯅꯤꯡꯒꯤ ꯑꯣꯏꯕ ꯑꯗꯨꯒꯨꯝꯕ ꯚꯤꯗꯤꯑꯣꯁꯤꯡ ꯈꯔ ꯈꯔ ꯁꯨꯝ ꯊꯥꯒꯠꯆꯕ ꯁꯤꯅ, ꯍꯥꯏꯗꯤ ꯑꯩꯈꯣꯏꯒꯤ ꯇꯨꯡꯗ ꯍꯧꯒꯠꯂꯛꯂꯤꯕ ꯑꯉꯥꯡꯁꯤꯡꯗ ꯑꯗꯨꯝꯕ ꯏꯅꯥꯠ ꯂꯥꯏꯅꯤꯡꯕꯨ ꯅꯨꯡꯁꯤꯖꯕ, ꯐꯤꯖꯦꯠ ꯆꯥꯛꯆꯥꯕꯨ ꯀꯥꯡꯂꯣꯟ ꯆꯨꯝꯅ ꯆꯠꯅꯤꯡꯕꯒꯤ ꯑꯗꯨꯝꯕ ꯑꯄꯥꯝꯕꯗꯣ ꯂꯩꯒꯅꯤꯅ ꯈꯟꯕꯗꯒꯤ ꯑꯩꯅ ꯁꯨꯝ ꯚꯤꯗꯤꯑꯣ ꯁꯦꯝꯖꯕꯅꯦ꯫ ꯃꯔꯝ ꯑꯁꯤꯅꯅꯤ, ꯑꯩꯈꯣꯏꯒꯤ ꯏꯃꯥ ꯏꯄꯥꯁꯤꯡꯅ ꯃꯁꯤꯗ ꯄꯨꯛꯅꯤꯡ ꯊꯧꯒꯠꯄꯤꯔꯤ, ꯑꯃꯗꯤ ꯃꯌꯥꯝꯅ ꯏꯅꯥꯠ ꯂꯥꯏꯅꯤꯡꯕꯨ ꯅꯨꯡꯁꯤꯖꯕ ꯃꯤꯑꯣꯏꯁꯤꯡꯅꯁꯨ ꯄꯨꯛꯅꯤꯡ ꯊꯧꯒꯠꯄꯤꯒꯅꯤꯅ ꯑꯩꯅ ꯈꯟꯖꯩ꯫ ꯃꯔꯝ ꯑꯁꯤꯅꯅꯤ꯫ ꯑꯗꯨ ꯁꯣꯝꯗ ꯑꯃꯨꯛ ꯂꯥꯛꯄꯤꯔꯣ꯫ ꯑꯗꯨꯅ ꯃꯌꯥꯝꯅ ꯑꯩꯈꯣꯏꯅ ꯇꯧꯖꯔꯤꯕ ꯑꯁꯤꯗ ꯃꯌꯥꯝ ꯁꯞꯄꯣꯔꯠ ꯄꯤꯕꯤꯔꯛꯀꯅꯤꯅ ꯈꯜꯂꯦ꯫ ꯑꯩꯈꯣꯏ ꯁꯂꯥꯏ ꯇꯔꯦꯠꯀꯤ ꯃꯤ ꯑꯣꯏꯔꯒꯗꯤ ꯑꯩꯈꯣꯏꯒꯤ ꯏꯅꯥꯠ ꯂꯥꯏꯅꯤꯡꯁꯦ ꯂꯨꯅ ꯆꯦꯠꯅ ꯅꯤꯡꯁꯤ꯫ ꯊꯥꯏꯅꯒꯤ ꯏꯄꯥ ꯏꯄꯨꯁꯤꯡꯅ ꯆꯠꯂꯝꯕ ꯆꯠꯅꯕꯤ ꯂꯥꯏꯅꯤꯡ ꯂꯥꯏꯁꯣꯟꯁꯦ ꯆꯦꯠꯅ ꯂꯨꯅ ꯅꯤꯡꯁꯦꯕ꯫ ꯂꯥꯏꯅꯤꯡ ꯍꯣꯡꯕꯁꯦ ꯑꯩꯈꯣꯏ ꯄꯥꯝꯖꯗꯕ ꯑꯩꯁꯦ ꯑꯗꯨꯒꯤꯅꯤ꯫ ꯑꯗꯨꯅ ꯊꯥꯏꯅꯒꯤ ꯏꯄꯥ ꯏꯄꯨꯒꯤ ꯆꯠꯅꯕꯤꯗ ꯁꯨꯝ ꯂꯩꯕ ꯀꯣ, ꯑꯗꯨꯒꯤ ꯃꯈꯥ ꯇꯥꯅ ꯁꯨꯝ ꯆꯠꯆꯕ ꯑꯁꯦꯡꯕ ꯑꯗꯨꯒꯨꯝꯕ ꯊꯥꯏꯅꯒꯤ ꯍꯩ ꯍꯌꯥꯏꯁꯛꯀꯤ ꯃꯇꯝꯒꯤ ꯑꯗꯨꯒꯨꯝꯕ ꯆꯠꯅꯕꯤꯗꯣ ꯆꯠꯅꯍꯟꯁꯤꯀꯣ ꯃꯌꯥꯝ꯫ ꯑꯗꯨꯅ ꯁꯂꯥꯏ ꯇꯔꯦꯠ ꯑꯩꯈꯣꯏ ꯂꯤꯡꯖꯦꯜ ꯃꯥꯟꯅꯁꯤ꯫ ꯑꯩꯒꯤ ꯄꯦꯖꯅꯤ, ꯃꯌꯥꯝ ꯑꯗꯨꯝ ꯐꯣꯂꯣ ꯇꯧꯕꯤꯔꯛꯏ, ꯌꯥꯏꯄꯣꯍꯜ ꯀꯪꯂꯩꯄꯥꯛ ꯍꯥꯏꯕꯅꯤ꯫ ꯑꯗꯨꯅ ꯁꯣꯁꯤꯌꯦꯜꯒꯤ ꯊꯕꯛꯇꯁꯨ ꯃꯥꯏ ꯑꯣꯟꯁꯤꯜꯂꯤ, ꯑꯩꯈꯣꯏ ꯔꯤꯂꯤꯖꯁꯀꯤ ꯊꯕꯛꯇꯁꯨ ꯑꯗꯨꯝ ꯃꯥꯏ ꯑꯣꯟꯁꯤꯜꯂꯤ꯫ ꯍꯥꯏꯕꯗꯤ ꯀꯩꯔꯣꯜ ꯂꯩꯀꯥꯏꯒꯤ ꯊꯧꯗꯣꯛ ꯋꯥꯊꯣꯛꯄꯨ ꯑꯣꯏꯔꯣ, ꯑꯗꯒꯤ ꯍꯥꯏꯗꯤ ꯏꯁꯤꯡ ꯄꯨꯈ꯭ꯔꯤ ꯇꯧꯕꯕꯨ ꯑꯣꯏꯔꯣ, ꯑꯩꯈꯣꯏ ꯄꯩꯁꯥ ꯗꯣꯅꯦꯠ ꯇꯧꯏ, ꯂꯥꯏ ꯍꯔꯥꯎꯕꯗ ꯑꯣꯏꯔꯣ ꯄꯩꯁꯥ ꯗꯣꯅꯦꯠ ꯇꯧꯏ, ꯒꯦꯝꯁ ꯑꯦꯟ ꯁ꯭ꯄꯣꯔꯠꯁ ꯁꯤꯝꯗꯁꯨ ꯑꯩ ꯄꯩꯁꯥ ꯗꯣꯅꯦꯠ ꯑꯗꯨꯝ ꯇꯧꯏ꯫ ꯁꯤꯀꯣ ꯁꯣꯁꯤꯌꯦꯜ ꯊꯕꯛꯅꯤ ꯁꯤꯀꯣ꯫ ꯎ ꯆꯥꯔ ꯊꯥꯕ ꯑꯣꯏꯔꯣ, ꯑꯗꯤ ꯑꯣꯏꯔꯣ, ꯑꯇꯩ ꯑꯣꯏꯔꯣ, ꯃꯌꯥꯝ ꯑꯃ ꯑꯩꯈꯣꯏ ꯁꯔꯨꯛ ꯑꯗꯨꯝ ꯌꯥꯔꯤꯁꯤꯀꯣ꯫ ꯑꯗꯨꯒꯤꯅꯤ꯫ ꯑꯗꯣ ꯑꯩꯈꯣꯏꯕꯨ ꯅꯣꯛꯅꯔꯤꯕ, ꯑꯗꯒꯤ ꯃꯤꯔꯦꯝꯅꯤ ꯍꯥꯏꯕꯤꯔꯤꯕ ꯃꯌꯥꯝ ꯀꯣ, ꯈꯔ ꯑꯗꯨꯝ, ꯈꯔꯗꯤ ꯂꯩꯇꯕ ꯅꯠꯇꯦꯀꯣ, ꯐꯧꯍꯥꯝꯒꯨꯝꯕ ꯃꯤ ꯍꯥꯏꯇꯥꯔꯦ, ꯑꯗꯨꯒꯨꯝꯕꯅꯗꯤ ꯑꯩꯈꯣꯏꯅ ꯇꯧꯔꯤꯕ ꯑꯐꯕ ꯊꯕꯛ ꯃꯌꯥꯝꯁꯦ ꯚꯥꯏꯔꯦꯜ ꯆꯠꯍꯟꯗꯦꯕ꯫ ꯃꯤꯒꯤ ꯊꯥꯏꯅꯒꯤ ꯑꯗꯨꯒꯨꯝꯕ ꯚꯤꯗꯤꯑꯣꯁꯤꯡ, ꯂꯥꯏꯚꯁꯤꯡ ꯈꯔ ꯌꯦꯡꯉ ꯅꯣꯛꯅꯕ ꯀꯩꯅꯣ ꯊꯥꯏꯅꯕ, ꯑꯗꯨꯒꯤ ꯑꯁꯣꯏꯕ ꯑꯔꯥꯟꯕꯗꯣ ꯄꯨꯊꯣꯛꯄꯗꯤ ꯌꯥꯝ ꯍꯩꯕ ꯑꯗꯨꯒꯤꯅꯤꯀꯣ꯫ ꯑꯗꯨꯅ ꯑꯗꯣꯝꯆꯥ ꯑꯐꯕ ꯃꯤ ꯑꯃ ꯑꯣꯏꯕꯤꯌꯨ, ꯑꯐꯕ ꯁꯤꯟꯊꯥ ꯄꯥꯡꯊꯣꯛꯄꯤꯌꯨ꯫ ꯑꯩꯈꯣꯏꯅ ꯁꯨꯃꯥꯏꯅ ꯁꯤꯟꯊꯥ ꯄꯥꯡꯊꯣꯛꯏꯕ ꯁꯣꯁꯤꯌꯦꯜꯒꯤ ꯑꯣꯏꯕ ꯊꯕꯛꯇ ꯃꯥꯏ ꯑꯣꯟꯁꯤꯜꯂꯤꯕ ꯑꯁꯨꯝꯅ ꯃꯌꯥꯝꯁꯨ ꯑꯗꯨꯃꯥꯏꯅ ꯑꯣꯟꯁꯤꯟꯕꯤꯔꯗꯤ ꯑꯐꯕ ꯁꯣꯁꯥꯏꯇꯤ ꯑꯃ ꯑꯣꯏꯒꯅꯤꯅ ꯑꯩꯅ ꯈꯟꯖꯩ꯫ ꯑꯗꯨꯅꯅꯦ, ꯑꯐꯕ ꯃꯤ ꯑꯣꯏꯁꯦ, ꯑꯐꯕ ꯁꯤꯟꯊꯥ ꯄꯥꯡꯊꯣꯛꯁꯦ꯫ ꯑꯩꯈꯣꯏ ꯑꯗꯨ ꯑꯣꯏꯔꯒꯗꯤ ꯑꯐꯕ ꯁꯣꯁꯥꯏꯇꯤ ꯑꯃ ꯑꯣꯏꯍꯟꯕ ꯉꯝꯒꯅꯤ ꯍꯥꯏꯅ ꯈꯟꯖꯩꯌꯦ꯫ ꯀꯣ, ꯃꯤ ꯋꯥ ꯉꯥꯡꯅꯕ, ꯃꯤꯒꯤ ꯑꯁꯣꯏꯕ ꯊꯤꯕꯗꯤ ꯀꯣ, ꯐꯥꯔꯁ ꯇꯥꯕ ꯑꯗꯨꯒꯤ ꯆꯠꯅꯕꯤ ꯊꯥꯗꯣꯛꯁꯤ꯫ ꯁꯣꯏꯗꯕ ꯂꯥꯟꯗꯕ ꯀꯅꯥꯝꯇ ꯂꯩꯇꯦꯀꯣ꯫ ꯍꯥꯟꯅ ꯑꯩ ꯋꯥꯀꯥꯏ ꯋꯥꯊꯤ ꯋꯥꯀꯥꯏꯒꯤ ꯑꯗꯨꯝꯕ ꯂꯥꯏꯐ ꯊꯥꯔꯝꯃꯤ, ꯐꯔꯦ, ꯍꯧꯈ꯭ꯔꯦ ꯃꯇꯝ꯫ 2019 ꯁꯦꯞꯇꯦꯝꯕꯔꯗꯒꯤꯗꯤ ꯍꯧꯖꯤꯛ ꯐꯥꯎꯕ ꯑꯩ ꯑꯗꯨꯝ ꯁꯣꯁꯤꯌꯦꯜꯒꯤ ꯊꯕꯛ, ꯔꯤꯂꯤꯖꯁꯀꯤ ꯊꯕꯛꯇ ꯃꯥꯏ ꯑꯣꯟꯁꯤꯜꯂꯒ ꯑꯗꯨꯝ ꯂꯩꯖꯔꯤꯀꯣ꯫ ꯑꯗꯨꯅ ꯃꯌꯥꯝꯁꯨ ꯑꯐꯕ ꯑꯃ ꯑꯣꯏꯕꯤꯌꯣ, ꯑꯗꯨꯒ ꯑꯐꯕ ꯁꯤꯇꯥ ꯄꯥꯡꯊꯣꯛꯃꯤꯟꯅꯁꯤ ꯑꯩꯅ ꯍꯥꯏꯖꯔꯦ꯫